ꯃꯌꯥꯝ ꯄꯨꯝꯅꯃꯛꯄꯨ ꯈꯨꯔꯨꯝꯖꯔꯤ꯫ ꯉꯁꯤꯒꯤ ꯃꯔꯨꯑꯣꯏꯕ ꯑꯞꯗꯦꯠ ꯈꯔ ꯊꯝꯖꯒꯦ꯫ ꯀꯨꯀꯤ ꯑꯍꯜ ꯑꯃ ꯃꯩꯇꯩ ꯈꯨꯟꯔꯣꯝꯗ ꯆꯪꯁꯤꯟꯒꯦ ꯇꯧꯔꯝꯕꯗꯒꯤ ꯀꯨꯀꯤ ꯚꯣꯂꯨꯟꯇꯤꯌꯥꯔꯁꯤꯡꯅ ꯀꯜꯍꯧꯔꯦ ꯍꯥꯏꯔꯤ꯫ ꯄꯨꯈ꯭ꯔꯤꯗ ꯇꯥꯁꯤꯟꯈꯤꯕ ꯃꯤꯑꯣꯏ ꯑꯅꯤ ꯏꯔꯥꯛꯅꯗꯨꯅ ꯂꯩꯈꯤꯗ꯭ꯔꯦ ꯍꯥꯏꯔꯤ꯫ ꯂꯝꯐꯦꯜ ꯄꯨꯂꯤꯁ ꯁ꯭ꯇꯦꯁꯟ ꯃꯅꯨꯡ ꯆꯟꯅ ꯂꯩꯕ ꯁꯉꯥꯏꯄ꯭ꯔꯧ ꯃꯃꯥꯡꯗ ꯄꯨꯈ꯭ꯔꯤ ꯑꯆꯧꯕꯗ ꯃꯤꯑꯣꯏ ꯑꯅꯤ ꯇꯥꯁꯤꯟꯈꯤꯕꯗꯒꯤ ꯏꯔꯥꯛꯅꯗꯨꯅ ꯂꯩꯈꯤꯗ꯭ꯔꯦ ꯍꯥꯏꯔꯤ꯫ ꯏꯁꯤꯡꯗ ꯇꯥꯁꯤꯟꯗꯨꯅ ꯂꯩꯈꯤꯗ꯭ꯔꯕ ꯃꯤꯑꯣꯏ ꯑꯅꯤ ꯑꯗꯨꯗꯤ ꯀ꯭ꯋꯥꯀꯩꯊꯦꯜꯗꯒꯤ ꯁꯦꯔꯥꯝ ꯙꯅꯔꯥꯖ ꯑꯃꯗꯤ ꯍꯣꯟꯗꯝ ꯂꯩꯔꯛꯇꯒꯤ ꯊꯤꯌꯥꯝ ꯔꯣꯍꯤꯠ ꯀꯧꯏ ꯍꯥꯏꯔꯤ꯫ ꯊꯧꯗꯣꯛ ꯑꯁꯤ ꯉꯔꯥꯡ ꯅꯨꯃꯤꯗꯥꯡ ꯄꯨꯡ 11 ꯈꯔ ꯍꯦꯜꯂꯛꯄ ꯑꯗꯨꯋꯥꯏꯗ ꯊꯣꯛꯈꯤꯕꯅꯤ꯫ ꯄꯨꯂꯤꯁꯇꯒꯤ ꯐꯪꯕ ꯄꯥꯎꯒꯤ ꯃꯇꯨꯡ ꯏꯟꯅ ꯉꯁꯤ ꯑꯌꯨꯛ ꯑꯁꯤꯕ ꯍꯛꯆꯥꯡ ꯑꯅꯤ ꯑꯗꯨ ꯂꯧꯈꯠꯂꯕ ꯃꯇꯨꯡ ꯔꯤꯝꯁꯀꯤ ꯃꯤꯔꯦꯟꯁꯪꯗ ꯊꯝꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯀꯨꯀꯤ ꯑꯥꯔꯃꯤꯒ ꯍꯥꯏꯖꯔꯦ, ꯀꯨꯀꯤꯒꯤ ꯐ꯭ꯂꯦꯒꯇꯤ ꯂꯩꯇꯕꯅꯤꯅ ꯏꯟꯗꯤꯌꯥꯟ ꯐ꯭ꯂꯦꯒꯀ ꯍꯥꯞꯄꯤꯀꯣ, ꯖꯣꯃꯤꯒꯤ ꯐ꯭ꯂꯦꯒ ꯍꯨꯏꯅ ꯊꯤ ꯐꯥꯏꯖꯤꯟꯕꯗꯨ ꯍꯥꯞꯄꯨ ꯌꯥꯗ꯭ꯔꯥ ꯍꯥꯏꯅ ꯍꯥꯏꯔꯤ꯫ ꯊꯋꯥꯏꯒꯤ ꯃꯩꯔꯥꯒꯤ ꯏꯃꯥꯁꯤꯡꯅ ꯅꯨꯡꯁꯤꯕꯤꯗꯨꯅ ꯑꯅꯤꯔꯛ ꯁꯨꯕ ꯑꯣꯏꯅ ꯁꯦꯛꯃꯥꯏꯗ ꯂꯩꯕ ꯌꯨꯅꯤꯠ 30 ꯑꯃꯗꯤ ꯑꯩꯒꯤ ꯇꯤꯝꯗ ꯄꯨꯟꯅ ꯆꯦꯡ ꯃꯅꯥ ꯃꯁꯤꯡ ꯄꯨꯕꯤꯔꯛꯄꯒꯤꯗꯃꯛ ꯊꯥꯒꯠꯆꯔꯤ꯫ ꯃꯁꯥꯒꯤ ꯑꯣꯏꯖꯕ ꯑꯃꯠꯇ ꯊꯤꯗꯅ ꯁꯣꯜꯂꯕꯤ ꯏꯃꯥꯁꯤꯡꯅ ꯀꯣꯏꯅ ꯆꯠꯇꯨꯅ ꯃꯤꯌꯥꯝꯗꯒꯤ ꯆꯦꯡ ꯈꯨꯖꯣꯞ ꯑꯃꯃꯝꯇ ꯅꯤꯖꯕꯗ ꯃꯤꯌꯥꯝꯅꯁꯨ ꯍꯔꯥꯎ ꯍꯔꯥꯎ ꯊꯧꯒꯜ ꯇꯧꯕꯤꯌꯨ ꯍꯥꯏꯅ ꯑꯔꯥꯝꯕꯥꯏ ꯇꯦꯡꯒꯣꯜꯒꯤ ꯔꯣꯕꯤꯟ ꯃꯉꯥꯡ ꯈ꯭ꯋꯥꯏꯔꯥꯛꯄꯝꯅ ꯋꯥꯐꯝ ꯊꯝꯂꯛꯂꯤ꯫ ꯑꯃꯨꯛ ꯍꯟꯅ ꯑꯔꯥꯝꯕꯥꯏ ꯇꯦꯡꯒꯣꯜꯒꯤ ꯔꯣꯕꯤꯟ ꯃꯉꯥꯡ ꯈ꯭ꯋꯥꯏꯔꯥꯛꯄꯝ ꯍꯥꯏꯔꯤꯕ ꯐꯦꯁꯕꯨꯛ ꯑꯦꯀꯥꯎꯟꯠ ꯑꯁꯤꯗꯒꯤ ꯂꯧꯈꯠꯆꯔꯒ ꯑꯃꯇꯪꯒ ꯊꯝꯖꯒꯦ꯫ ꯏꯔꯩꯆꯥ ꯁꯥ ꯃꯤꯀꯞ ꯊꯣꯛꯂꯁꯤ, ꯑꯐꯥꯎ ꯁꯥꯕ ꯍꯥꯏꯖꯤꯟ ꯇꯧꯁꯤꯟꯅꯕ ꯒꯨꯟꯗꯥ ꯐꯗꯥ ꯊꯥꯗꯣꯛꯂꯁꯤ꯫ ꯉꯁꯤꯁꯨ AT unit 17ꯒꯤ ꯑꯦꯗꯚꯥꯏꯖꯔ ꯁꯥꯕ ꯅꯨꯄꯥ ꯑꯃ ꯑꯩꯒꯤ ꯇꯤꯝꯅ ꯐꯥꯔꯒ ꯋꯥꯔꯛꯈ꯭ꯔꯦ, ꯑꯗꯨꯁꯨ ꯑꯩ ꯏꯁꯥꯃꯛꯇ ꯁꯥꯟꯅꯔꯛꯂꯤꯕꯅꯤ꯫ ꯈꯨꯗꯛꯇ AT unit 17 commander ꯄꯥꯎ ꯂꯧꯅꯔꯀꯥꯟꯗꯗꯤ ꯋꯥꯁꯛ ꯐꯥꯎ ꯂꯧꯗꯕ ꯃꯤ ꯑꯣꯏꯔꯝꯈꯤ꯫ ꯀꯔꯤ ꯀꯅꯥ ꯑꯣꯏꯗꯣꯏꯅꯣ? ꯑꯩꯈꯣꯏ ꯍꯥꯏꯖꯤꯟ ꯇꯧꯁꯤꯟꯅꯔꯒ ꯑꯐꯥꯎꯕ ꯁꯥꯟꯅꯔꯒꯗꯤ ꯃꯩꯇꯩꯗꯤ ꯃꯩꯇꯩ ꯑꯣꯏꯅ ꯏꯖꯠ ꯂꯩꯅ ꯍꯤꯡꯁꯤ, ꯌꯦꯛꯅꯕ ꯄꯨꯟꯅ ꯃꯥꯌꯣꯛꯅꯁꯤ ꯍꯥꯏꯅ ꯋꯥꯐꯝ ꯊꯝꯂꯛꯂꯤ꯫ ꯆꯪꯕ ꯌꯥꯗꯅ ꯂꯩꯔꯤꯕ ꯃꯩꯇꯩ ꯑꯩꯈꯣꯏꯒꯤ ꯈ꯭ꯋꯥꯏꯗꯒꯤ ꯂꯨꯕ ꯂꯥꯏꯐꯝ ꯃꯣꯡꯕ ꯍꯦꯟꯕ ꯁꯥꯐꯣꯡꯕ ꯃꯇꯝ ꯑꯣꯏꯔꯦ, ꯅꯠꯇ꯭ꯔꯗꯤ ꯃꯩꯇꯩꯁꯤ ꯑꯅꯝ ꯑꯍꯥ ꯆꯨꯔꯅꯤ꯫ ꯏꯄꯨꯊꯧ ꯖꯣꯏ ꯃꯣꯡꯕ ꯁꯥꯐꯣꯡꯕ ꯃꯇꯝ ꯑꯣꯏꯔꯦ ꯍꯥꯏꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯟ ꯀꯣꯔꯧꯉꯥꯟꯕ ꯈꯨꯃꯟꯅ ꯋꯥꯐꯝ ꯊꯝꯂꯤ꯫